ꯑꯩ ꯉꯁꯤꯀꯣ ꯑꯩꯈꯣꯏꯒꯤ ꯁꯦꯝꯁꯦ ꯀꯃꯥꯏꯅ ꯇꯧꯔꯒ ꯑꯩꯈꯣꯏꯒꯤ ꯃꯔꯨꯗꯒꯤ ꯊꯥꯒꯦꯗꯣ ꯑꯩ ꯇꯥꯛꯆꯔꯛꯀꯦꯕ꯫ ꯑꯩꯁꯦ ꯁꯥꯏꯟꯇꯤꯐꯤꯛ ꯁ꯭ꯇꯗꯤꯒꯗꯤ ꯅꯠꯇꯦ, ꯖꯁ ꯑꯩꯅ ꯁꯨꯝ ꯑꯦꯛꯁꯄꯦꯔꯤꯃꯦꯟ ꯇꯧꯔꯨꯕꯗ ꯁꯛꯁꯦꯁ ꯑꯣꯏꯕꯗꯨꯅꯦꯕ꯫ ꯀꯃꯥꯏꯅ ꯊꯥ, ꯃꯣꯏ ꯑꯁꯣꯝ ꯅꯥꯀꯟꯗꯗꯤ ꯃꯣꯏ ꯅꯤꯌꯣꯝ ꯃꯌꯥꯝ ꯂꯩꯔꯝꯅꯦꯕ, ꯍꯥꯏꯕꯗꯤ ꯁꯤ ꯊꯥꯕꯒꯤꯗꯃꯛꯇ꯫ ꯑꯗꯣ ꯑꯩꯗꯤ ꯈꯪꯗꯦ, ꯖꯁ ꯑꯩꯅ ꯁꯨꯝ ꯆꯥꯅꯕ ꯑꯩꯈꯣꯏꯒꯤ ꯂꯩꯔꯛꯄ ꯁꯦꯝꯁꯦ, ꯑꯁꯤꯗ ꯑꯩꯈꯣꯏꯅ ꯁꯤꯒꯤ ꯆꯥꯈ꯭ꯔ ꯃꯇꯨꯡꯗ ꯃꯁꯤꯗ ꯌꯥꯎꯍꯧꯕ ꯃꯥꯒꯤ ꯃꯔꯨꯗꯣ, ꯑꯗꯨꯗꯨꯅ ꯀꯃꯥꯏꯅ ꯊꯥꯒꯦꯗꯣ꯫ ꯑꯗꯣ ꯑꯩꯅ ꯁꯦꯝꯈꯤꯕ ꯀꯩꯅꯣꯁꯦ, ꯁꯦꯝꯗꯣ ꯑꯩ ꯈꯟꯕꯗ ꯑꯩꯅ ꯆꯥꯔꯤꯕ ꯁꯦꯝꯗꯣ ꯀꯩꯅꯣ ꯑꯣꯏꯔꯝꯗꯧ ꯃꯥꯜꯂꯦ, ꯑꯩꯈꯣꯏꯒꯤ ꯍꯩꯖꯤꯡ ꯐꯥꯕ, ꯐꯖꯅ ꯍꯩꯖꯤꯡ ꯐꯥꯔꯕ ꯁꯦꯝ, ꯂꯤꯔꯕ ꯑꯗꯨꯝꯕ ꯑꯣꯏꯔꯝꯗꯧ ꯃꯥꯜꯂꯦ, ꯑꯅꯧꯕꯅꯗꯤ ꯌꯥꯔꯝꯗꯧ ꯃꯥꯟꯗꯦ꯫ ꯑꯗꯣ ꯑꯩ ꯁꯤꯌꯔ ꯇꯧꯖꯔꯛꯀꯦ, ꯀꯃꯥꯏꯅ ꯑꯩꯈꯣꯏꯒꯤ ꯃꯔꯨꯁꯤꯗꯒꯤ ꯃꯇꯣꯟꯒ ꯆꯣꯡꯈꯠꯂꯛꯄ ꯄ꯭ꯔꯣꯁꯦꯁꯇꯣ ꯑꯗꯨꯐꯥꯎꯇꯅꯦꯕ ꯑꯩꯅ ꯊꯥꯖꯤꯟꯈ꯭ꯔ ꯃꯇꯨꯡꯗ ꯍꯧꯖꯤꯛ ꯍꯧꯖꯤꯛ ꯑꯩꯒꯤ ꯒꯝꯂꯥꯗ ꯆꯣꯡꯉꯤꯁꯦ, ꯑꯁꯤꯒꯤ ꯄ꯭ꯔꯣꯁꯦꯁꯇꯣ ꯇꯥꯛꯆꯔꯛꯀꯦ꯫ ꯁꯤꯗ ꯂꯩꯖꯔꯦ ꯑꯩꯈꯣꯏꯒꯤ ꯃꯔꯨ ꯂꯧꯊꯣꯛꯀꯗꯕ ꯁꯦꯝ꯫ ꯁꯤꯗꯒꯤ ꯂꯧꯊꯣꯛꯑꯒꯅꯦ ꯑꯩꯅ ꯊꯥꯖꯔꯛꯀꯗꯣꯏꯁꯦ꯫ ꯑꯩꯈꯣꯏ ꯍꯧꯖꯤꯛ ꯁꯦꯝꯗꯣꯏꯕ ꯁꯦꯝꯗꯣ ꯁꯤ ꯂꯩꯔꯦ꯫ ꯁꯦꯝꯁꯦ ꯑꯩꯈꯣꯏꯅ ꯁꯨꯃꯥꯏꯅ ꯈꯥꯏꯗꯣꯛꯑꯅꯤ꯫ ꯈꯥꯏꯗꯣꯛꯑ ꯃꯇꯨꯡꯗ ꯁꯤꯗ ꯌꯥꯎꯔꯤꯕ ꯃꯔꯨꯁꯤꯡꯁꯦ ꯁꯤ ꯂꯧꯊꯣꯛꯑꯅꯦꯕ꯫ ꯑꯩ ꯃꯔꯨꯁꯦ ꯂꯧꯊꯣꯛꯄ ꯎꯠꯆꯔꯛꯀꯦ꯫ ꯌꯦꯡꯉꯣ, ꯁꯨꯃꯥꯏꯅ ꯇꯧꯔꯒ ꯁꯨꯃꯥꯏꯅ ꯇꯧꯔꯒ ꯃꯔꯨꯁꯦ ꯂꯧꯊꯣꯛꯑꯅꯤ꯫ ꯀꯩꯅꯣ ꯇꯧ꯫ ꯁꯤꯗ ꯌꯥꯎꯔꯤꯕ ꯃꯔꯨ ꯃꯔꯨꯁꯤꯡꯁꯦ꯫ ꯑꯅꯤ ꯌꯥꯎꯔꯦ꯫ ꯃꯔꯨꯗ ꯅꯝꯃꯦ ꯅꯠꯇ꯭ꯔꯣ, ꯁꯥꯔ? ꯃꯔꯨꯗ ꯅꯝꯃꯦ꯫ ꯃꯔꯨꯗꯤ ꯁꯤꯗ ꯑꯩꯅ ꯂꯧꯊꯣꯛꯏꯁꯤ ꯁꯤꯗ ꯅꯝꯃꯣ꯫ ꯍꯥ꯫ ꯁꯨꯃꯥꯏꯅ ꯃꯔꯨꯁꯤꯡꯁꯦ ꯁꯨꯃꯥꯏꯅ ꯇꯧꯔ ꯂꯧꯊꯣꯛꯑꯅꯦꯕꯀꯣ꯫ ꯑꯗꯨꯒ ꯑꯩꯈꯣꯏ ꯑꯩꯈꯣꯏ ꯁꯤꯁꯦ ꯀꯩꯅꯣ ꯇꯧꯕꯅꯤꯅꯕ, ꯁꯨꯃꯥꯏꯅ ꯀꯛꯄꯤꯔꯅꯤ꯫ ꯑꯗꯨꯒ ꯐꯖꯅ ꯃꯁꯥꯁꯦ ꯅꯥꯟꯅ ꯀꯣꯛꯊꯣꯛꯑꯅꯤꯕꯀꯣ꯫ ꯑꯗꯨꯒ ꯁꯤꯁꯦ ꯁꯨꯃꯥꯏꯅ ꯆꯥꯎꯈꯠꯄꯁꯨ ꯌꯥꯏꯌꯦꯕ꯫ ꯌꯥꯝ ꯍꯥꯎꯋꯦ꯫ ꯆꯥꯎ, ꯈꯨꯠꯁꯦ ꯅꯥꯎ꯫ ꯑꯗꯒꯤ ꯁꯤꯁꯦ ꯃꯔꯨ ꯐꯅꯌꯥꯝ ꯌꯥꯎꯔꯝꯒꯅꯤ꯫ ꯁꯦꯝ ꯑꯃꯗ ꯃꯔꯨꯁꯦ ꯌꯥꯝꯗ꯭ꯔꯕꯗ ꯇꯔꯨꯛ ꯇꯔꯦꯠꯇꯤ ꯑꯗꯨꯝ ꯌꯥꯎꯋꯦ꯫ ꯇꯞ ꯇꯞꯅ ꯂꯧꯊꯣꯛꯄꯤꯌꯣ, ꯅꯠꯇ꯭ꯔꯗꯤ ꯑꯃꯨꯛ꯫ ꯁꯨꯃꯥꯏꯅ ꯂꯧꯊꯣꯛꯑꯅꯤꯀꯣ꯫ ꯁꯤꯗꯤ ꯌꯥꯎꯗꯕ ꯌꯥꯎꯗꯕ ꯈꯪꯗꯦ꯫ ꯁꯤꯃꯗꯤ ꯌꯥꯎꯗ꯭ꯔꯦ꯫ ꯁꯨꯃꯥꯏꯅ ꯑꯩꯈꯣꯏ ꯃꯀꯨꯁꯦ ꯐꯖꯅ ꯁꯦꯡꯅ ꯆꯥꯝꯊꯣꯛꯑꯗꯤ ꯑꯗꯨꯝ ꯗꯥꯏꯔꯦꯛ ꯃꯀꯨꯒꯁꯨ ꯑꯗꯨꯝ ꯆꯥꯁꯟꯕꯨꯗꯤ ꯌꯥꯕꯖꯥꯠꯅꯤꯗ꯫ ꯑꯗꯣ ꯑꯩꯈꯣꯏꯅ ꯆꯥꯅꯕ ꯂꯩꯕ ꯁꯦꯝꯅꯤ, ꯃꯥꯡꯍꯟꯕ ꯅꯠꯇꯦ ꯁꯦꯝꯁꯦ꯫ ꯑꯩꯈꯣꯏꯅ ꯆꯥꯅꯕꯁꯦ꯫ ꯑꯩ ꯀꯦꯃꯦꯔꯥꯃꯦꯟꯗ ꯆꯠꯊꯕꯤꯁꯦ꯫ ꯆꯥꯎ꯫ ꯑꯣꯀꯦ꯫ ꯆꯥꯎ꯫ ꯑꯣꯀꯦ꯫ ꯄꯥꯁꯨ ꯑꯃ ꯆꯥꯁꯜꯂꯒꯦ꯫ ꯁꯨꯃꯥꯏꯅ ꯍꯥꯏꯕꯗꯤ ꯑꯩꯈꯣꯏꯅ ꯂꯩꯔꯨꯔꯤꯕ ꯁꯦꯝꯗꯣ ꯆꯥꯅꯕꯒꯤꯅꯤꯅ ꯑꯗꯨꯝ ꯆꯥꯊꯣꯛꯑꯒ ꯖꯁ ꯃꯔꯨꯗꯣ ꯃꯥꯡꯍꯟꯗꯕꯤꯗ ꯃꯔꯨ ꯂꯧꯊꯣꯛꯄ ꯃꯇꯝꯗ ꯈꯤꯇꯪ ꯐꯖꯅ ꯂꯧꯊꯣꯛꯄꯤꯔꯒꯕ꯫ ꯇꯨ, ꯁꯤꯗ ꯂꯩꯔꯤꯕꯁꯦ꯫ ꯁꯤꯗ ꯂꯩꯔꯤꯕ ꯃꯔꯨ ꯃꯉꯥꯁꯦ, ꯑꯩ ꯊꯥꯕꯒꯤ ꯄ꯭ꯔꯣꯁꯦꯁꯇ ꯎꯠꯆꯔꯛꯑꯒꯦ꯫ ꯑꯩꯅ ꯁꯤꯒꯤ ꯒꯝꯂꯥ ꯃꯈꯣꯡꯗꯅꯦꯕ ꯊꯥꯖꯤꯟꯗꯣꯏ꯫ ꯍꯦ, ꯑꯇꯣꯞꯄ ꯃꯐꯝꯗꯕꯨꯗꯤ ꯊꯥꯕꯕꯨꯗꯤ ꯌꯥꯏꯑꯕ, ꯁꯨꯝ ꯒꯝꯂꯥ ꯃꯈꯣꯡꯁꯤꯅ, ꯒꯝꯂꯥꯁꯤꯅ ꯑꯩꯈꯣꯏꯅ ꯏꯁꯤꯡꯒ ꯁꯨꯝ ꯆꯥꯏꯕꯤꯔ ꯊꯝꯕꯅꯤꯅ, ꯃꯥꯁꯤꯅ ꯈꯤꯇꯪ ꯀꯦꯌꯔ ꯂꯧꯕ ꯅꯨꯡꯉꯥꯏꯅꯦꯅ ꯇꯧꯕꯅꯦ꯫ ꯇꯣ꯫ ꯂꯩꯕꯥꯛꯇꯣ ꯈꯔ ꯁꯦꯝꯕꯤꯔꯅꯤꯀꯣ꯫ ꯑꯗꯒꯤ, ꯍꯣꯏ꯫ ꯑꯗꯣ ꯁꯤꯒꯤ ꯃꯔꯨꯁꯦ ꯁꯨꯃꯥꯏꯅ ꯑꯗꯨꯝ ꯊꯝꯃꯅꯤ꯫ ꯑꯗꯨꯒ ꯂꯩꯕꯥꯛ ꯈꯔ ꯀꯣꯠꯁꯤꯟꯕꯤꯔꯅꯤ꯫ ꯁꯨꯃꯥꯏꯅ ꯇꯧꯔꯒ ꯀꯣꯠꯁꯤꯟꯗꯣꯏꯅꯦꯕ꯫ ꯁꯨꯃꯥꯏꯅ ꯇꯧꯔꯒ ꯃꯐꯝ ꯑꯅꯤ, ꯃꯔꯤ, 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 ꯃꯉꯥ꯫ ꯌꯥꯔꯦ, ꯊꯝꯃꯣ꯫ ꯁꯤꯁꯦ, ꯑꯣ, ꯄꯤꯖꯗꯣꯏꯅꯦ꯫ ꯉꯥꯏꯈꯣ, ꯁꯦ, ꯉꯥꯏꯈꯣꯕ꯫ ꯑꯣ, ꯁꯤꯁꯦ ꯑꯃꯨꯛ ꯊꯥꯒꯦꯕ꯫ ꯁꯤ ꯑꯃꯨꯛꯇ ꯊꯥꯒꯦ, ꯍꯧꯈꯤꯒꯦꯃꯤ, ꯑꯗꯨꯒ ꯄꯤꯖꯒꯦꯕ꯫ ꯑꯗꯨꯒ ꯁꯨꯃꯥꯏꯅ, ꯍꯥꯏꯕꯗꯤ ꯂꯩꯕꯥꯛꯁꯤꯡꯁꯤꯅ ꯁꯨꯃꯥꯏꯅ ꯇꯧꯔꯒ ꯈꯔ ꯈꯔ ꯀꯣꯠꯁꯤꯟꯕꯤꯔꯅꯤ꯫ ꯇꯨ꯫ ꯍꯦꯟꯗꯜ ꯋꯤꯠ ꯀꯦꯌꯔ ꯑꯗꯨꯅꯤ꯫ ꯄꯥꯏꯕꯗ ꯐꯖꯅ ꯐꯖꯅ ꯇꯞ ꯇꯞ ꯄꯥꯏꯕꯤꯕ꯫ ꯁꯨꯃꯥꯏꯅ ꯇꯧꯔꯒ, ꯁꯨꯃꯥꯏꯅ ꯇꯧꯔꯒ ꯑꯩꯈꯣꯏꯒꯤ ꯅꯨꯃꯤꯠ 10ꯅꯤꯃꯨꯛꯅꯦ, ꯅꯨꯃꯤꯠ 10ꯅꯤꯃꯨꯛ ꯊꯝꯃꯕ ꯃꯇꯨꯡꯗ ꯍꯥꯏꯔꯤꯕ ꯀꯩꯅꯣꯁꯦ ꯆꯣꯡꯉꯛꯇꯣꯏꯅꯦꯕ꯫ ꯑꯗꯣ, ꯁꯦꯝꯗꯨꯗꯤ ꯍꯩꯖꯤꯡ ꯐꯥꯕ ꯑꯗꯨꯒꯨꯝꯕ ꯔꯤꯞ ꯑꯣꯏꯕꯗꯣ ꯑꯗꯨꯒꯨꯝꯕꯅ ꯇꯧꯕꯤꯒꯗꯕꯅꯤꯀꯣ꯫ ꯑꯩꯈꯣꯏ ꯉꯁꯥꯏ ꯁꯦꯝꯒꯤ ꯃꯔꯨꯗꯒꯤ ꯊꯥꯈ꯭ꯔꯕ ꯃꯇꯨꯡꯗꯀꯣ, ꯃꯇꯣꯟ ꯆꯣꯡꯉꯛꯄꯗ ꯑꯩ ꯎꯠꯆꯔꯛꯀꯦ꯫ ꯌꯦꯡꯉꯨ ꯇꯨ꯫ ꯇꯨ, ꯁꯤ ꯇꯣꯡꯉꯦ ꯇꯨ꯫ ꯁꯦꯝ ꯃꯉꯥꯗꯤ ꯍꯧꯔꯦ꯫ ꯁꯤꯗ ꯌꯦꯡꯉꯨ꯫ ꯃꯅꯥꯒꯁꯨ ꯐꯖꯅ꯫ ꯇꯨ꯫ ꯃꯅꯥꯒꯁꯨ ꯌꯥꯎꯔꯦ꯫ ꯁꯨꯃꯥꯏꯅ ꯇꯧꯔꯒ ꯑꯩꯈꯣꯏꯒꯤ ꯀꯩꯅꯣꯁꯦ, ꯑꯩꯈꯣꯏ ꯆꯥꯅꯕ ꯁꯦꯝ ꯗꯨꯀꯥꯟꯗꯒꯤ ꯂꯩꯔꯛꯄꯁꯤꯅ ꯁꯨꯃꯥꯏꯅ ꯊꯥꯕꯁꯨ ꯌꯥꯏ ꯍꯥꯏꯕꯗꯣ ꯑꯩꯅ ꯁꯨꯝ ꯚꯤꯗꯤꯑꯣ ꯑꯣꯏꯅ ꯁꯦꯝꯖꯕꯅꯤ꯫ ꯑꯩꯈꯣꯏꯒꯤ ꯁꯦꯝ ꯊꯥꯕꯒꯤ ꯃꯣꯏꯒꯤ ꯅꯤꯌꯣꯝꯀꯥꯗꯨꯗꯤ, ꯑꯗꯨꯗꯤ ꯈꯪꯗꯦ꯫ ꯑꯁꯦꯡꯕ ꯃꯣꯏꯒꯤꯁꯨ ꯇꯣꯉꯥꯟꯕ, ꯐꯖꯅ ꯀꯩꯅꯣ ꯇꯧꯕꯒꯤ ꯄ꯭ꯔꯣꯁꯦꯁ ꯐꯖꯅ ꯂꯩꯔꯝꯒꯅꯤ꯫ ꯑꯗꯨꯕꯨ ꯑꯩꯒꯤ ꯖꯁ ꯑꯩꯒꯤꯁꯤꯗꯤ ꯁꯨꯝ ꯂꯣꯛꯗꯥꯎꯟ ꯃꯅꯨꯡꯁꯤꯗꯀꯣ, ꯑꯩꯈꯣꯏꯒꯤ ꯁꯨꯝ ꯑꯅꯧ ꯑꯅꯧꯕ ꯁꯨꯝ ꯑꯦꯛꯁꯄꯔꯤꯃꯦꯟ ꯃꯌꯥꯝ ꯇꯧꯕ ꯌꯥꯏꯗꯅ, ꯑꯗꯨꯗ ꯑꯩꯅ ꯁꯨꯝ ꯑꯩꯒꯤ ꯑꯣꯏꯅ ꯇꯧꯖꯕꯅꯤ꯫ ꯑꯗꯣ ꯑꯩꯒꯤ ꯀꯩꯅꯣ ꯇꯧꯕꯁꯤꯗ, ꯂꯣꯛꯗꯥꯎꯟ ꯃꯅꯨꯡꯁꯤꯗ ꯑꯩꯅ ꯁꯨꯝ ꯁꯦꯝꯕ ꯂꯩ, ꯂꯩ ꯁꯦꯝꯕꯒꯤ, ꯑꯗꯩꯗꯤ ꯂꯩꯁꯦ ꯃꯔꯨꯗꯒꯤ ꯊꯥꯕ, ꯑꯗꯒꯤ ꯃꯁꯥꯗꯒꯤ ꯊꯥꯕ, ꯑꯗꯨꯝꯕ ꯃꯌꯥꯝꯁꯨ ꯁꯦꯝꯃꯦ꯫ ꯌꯦꯡꯉꯣ, ꯁꯤꯒꯤ ꯁ꯭ꯅꯦꯛ ꯄ꯭ꯂꯥꯟꯠꯁꯤꯁꯨ ꯑꯩ ꯁꯦꯝꯕꯒꯤ ꯊꯥꯒꯠꯆꯈ꯭ꯔꯕꯅꯦ꯫ ꯑꯣꯀꯦ ꯃꯌꯥꯝ, ꯁꯨꯝ ꯃꯌꯥꯝ ꯌꯦꯡꯕꯤꯌꯨ꯫ ꯁꯨꯝ ꯀꯩꯅꯣ ꯇꯧꯔꯒꯗꯤ, ꯆꯦꯅꯦꯜꯁꯦ ꯁꯨꯝ ꯅꯨꯡꯉꯥꯏꯔꯒꯗꯤ ꯂꯥꯏꯛ ꯇꯧꯁꯜꯂꯝꯃꯣ, ꯀꯃꯦꯟ ꯇꯧꯁꯜꯂꯝꯃꯣ, ꯑꯗꯨꯒ ꯁꯕꯁꯀ꯭ꯔꯥꯏꯕ ꯇꯧꯁꯜꯂꯝꯃꯣ꯫ ꯂꯥꯁ ꯑꯣꯏꯅ ꯑꯃꯨꯛꯇꯪ ꯎꯠꯆꯔꯛꯀꯦ꯫ ꯑꯩꯅ ꯉꯁꯥꯏ ꯊꯥꯈꯤꯕ, ꯑꯩꯈꯣꯏꯅ ꯊꯥꯈꯤꯕ ꯁꯦꯝꯗꯨꯒꯤ ꯃꯆꯥ꯫ Thank you ꯃꯌꯥꯝ꯫